ꯍꯥꯏ ꯃꯌꯥꯝ, ꯉꯁꯤ ꯑꯩꯈꯣꯏ ꯆꯟꯆꯟꯒ ꯑꯩꯈꯣꯏ ꯆꯤꯇꯣꯟꯒꯤ ꯃꯆꯥꯅꯦꯕ. ꯆꯟꯆꯟꯒ ꯑꯩꯒ ꯀꯩꯅꯣ ꯆꯤꯛꯀꯟ ꯃꯨꯛꯕꯥꯡ ꯇꯧꯒꯦ ꯇꯧꯔꯤꯅꯤ. ꯑꯗꯣ ꯖꯦꯟ ꯃꯈꯣꯡ ꯖꯥꯝꯗꯤ ꯌꯥꯝꯗꯦ, ꯖꯦꯟ ꯃꯈꯣꯡꯗꯤ ꯌꯥꯝ ꯆꯥꯕꯗꯤ ꯉꯝꯗꯦ. ꯑꯗꯨꯝ ꯑꯃ ꯑꯅꯤ ꯑꯍꯨꯝꯒ ꯆꯥꯕꯗꯤ ꯑꯩ ꯑꯗꯨꯝ ꯉꯝꯖꯩꯌꯦꯕ. ꯃꯥꯗꯤ ꯃꯈꯣꯡ ꯆꯥꯕ ꯉꯝꯗꯦ, ꯍꯥꯏꯗꯤ ꯃꯇꯨꯝ ꯑꯣꯏꯅ ꯆꯥꯔꯅꯤ ꯃꯥꯒꯤꯗꯤ. ꯑꯗꯣ ꯁꯤꯠꯇꯅꯤ ꯈꯔ, ꯑꯇꯩ ꯀꯩꯁꯨꯝ ꯑꯥꯏꯇꯦꯝ ꯌꯥꯎꯗ꯭ꯔꯦꯕ. ꯑꯗꯨ ꯆꯥꯕ ꯍꯧꯔꯒꯦ ꯃꯌꯥꯝ, ꯑꯩꯈꯣꯏ ꯍꯧꯖꯤꯛ ꯅꯠꯇ꯭ꯔꯒ ꯆꯥꯔꯒ ꯃꯥ ꯇꯨꯝꯅꯤꯡꯉꯦ. ꯑꯗꯣ ꯊꯝꯁꯦꯀꯣ. ꯑꯂꯨ ꯆꯥꯒꯗ꯭ꯔꯥ? ꯍꯥꯎꯔꯣꯏ. ꯐꯗꯤꯒꯣꯝ ꯁꯨꯃꯥꯏꯅ ꯍꯥꯞꯄ ꯍꯥꯎꯋꯦ ꯑꯩꯗꯤ. ꯆꯥ. Hào đấy gì? Hào gì? Chà. Anh có không? Mà. Tao nè. Nó rồi mình chỉ đúng quanh thôi chẳng mèo. Sao? Học đấy. Cái tấm hẳn lệ học đấy học ai ạ? Weather시가 짜이래 구하면. Kita boleh. Ano sana? Không, phải đưa gì?
아루냐? 아주 재밌네. 아루 하우자. 응? 아기 아루나 하우에 많이 담다오다. 맛있. Học à? Hả? Có thể đúng không này? Sao trộn anh Hàn rồi? 여기 잡고 하고 싸우고 되나? 싸우고 왜 하고? 싸우고 뭐? 무서워? 무서워라! 됐자. 이러자.
ꯆꯥꯎꯗꯅ ꯆꯥꯅꯤꯡꯗꯦ ꯁꯤ ꯆꯥꯛꯁꯦ ꯂꯣꯏ 응? 이 짝지 갈고 오늘 오자서 만난 게 같은데. Một gì xảy ra là chắc là thay đổi. Anh rồi rồi. 뭐야? Đây làm thay đổi. Ấy bọn. 잘했어. Nó ngon mà chưa? 자, Sao phải chấn nó ra này. 짜장, Chăn 짜장, thì phải chăn. Thật ra Xin cho tầm 신기하다. hay kìa. 양 hỏi, Làm hào với mèo hả? 양 hỏi mẹ ăn. Đây rồi mình có làm thay đổi không ạ? chưa cả thôi. 시수, Anh cháu không ăn được đuổi không? 아주 어디야? 어이구, Đúng rồi. Hào ạ. 자, ꯑꯗꯣ ꯃꯌꯥꯝ ꯆꯥꯕꯁꯦ ꯂꯣꯏꯔꯦ ꯑꯗꯨꯗꯒꯤ ꯍꯤꯟꯖꯥꯡꯁꯦ ꯐꯖꯅ ꯍꯥꯎꯋꯦ ꯉꯁꯤꯒꯤꯁꯦ ꯈꯨꯍꯥꯎ ꯑꯃ ꯑꯩꯗꯤ ꯃꯥꯁꯦ ꯍꯥꯏꯗꯤ ꯆꯥꯛ ꯌꯥꯝ ꯆꯥꯔꯣꯏꯗ꯭ꯔꯥ ꯈꯟꯕꯅꯦ ꯃꯥꯁꯦ ꯑꯗꯨꯝ ꯆꯥꯁꯜꯂꯦꯕ ꯑꯩꯒ ꯑꯗꯨꯝ ꯍꯥꯏꯐꯦꯠ ꯃꯥꯟꯅꯩꯌꯦ ꯃꯥꯁꯦꯀꯣ ꯆꯥꯕꯁꯦ ꯑꯗꯣ ꯉꯁꯤ ꯁꯨꯃꯥꯏꯅ ꯆꯥꯔꯦ ꯑꯗꯣ ꯃꯊꯪꯗ ꯑꯃꯨꯛ ꯍꯥꯏꯗꯤ ꯑꯅꯧ ꯑꯅꯧꯕ ꯑꯗꯣ ꯀꯣꯃꯦꯟꯗ ꯂꯥꯛꯑꯦꯕꯀꯣ ꯃꯤꯅ ꯀꯣꯃꯦꯟ ꯇꯧꯔꯛꯑꯦꯕ ꯁꯟ ꯃꯈꯣꯡ ꯊꯣꯡꯕ ꯆꯥꯔꯣ ꯈꯣꯠꯂꯣ ꯑꯩꯈꯣꯏ ꯃꯃꯥꯗꯁꯨ ꯑꯩꯈꯣꯏ ꯃꯃꯥꯗꯁꯨ ꯍꯥꯏꯔꯛꯑꯦꯕ ꯑꯩꯉꯣꯟꯗꯗꯤ ꯑꯩꯈꯣꯏ ꯃꯃꯥꯗ ꯍꯥꯏꯔꯛꯑꯦꯕ ꯑꯗꯨꯒ ꯋꯥ ꯑꯃꯗꯤ ꯍꯥꯏꯌꯦꯀꯣ ꯑꯗꯨꯒ ꯃꯅꯤꯄꯨꯔꯤ ꯏꯆꯤꯜ ꯏꯅꯥꯎꯁꯤꯡ ꯑꯣꯏꯔꯒꯅ ꯑꯩꯈꯣꯏ ꯀꯁꯥꯔꯗ ꯁꯟꯁꯦ ꯆꯥꯟꯅꯗꯦꯕ ꯑꯩꯈꯣꯏ ꯀꯁꯥꯔꯗ ꯁꯟꯁꯦ ꯆꯥꯟꯅꯗꯦꯕꯀꯣ ꯑꯗꯨꯗꯨꯅ ꯑꯩꯈꯣꯏꯗꯤ ꯑꯗꯨꯝ ꯖꯦꯟꯁꯤꯗꯤ ꯆꯥꯏꯑꯕ ꯅꯣꯔꯃꯦꯜ ꯑꯣꯏꯅ ꯑꯩꯈꯣꯏ ꯃꯃꯥꯗꯤ ꯆꯥꯗꯦ ꯑꯩꯗꯤ ꯆꯥꯏꯑꯕ ꯖꯦꯟꯗꯣ ꯑꯗꯣ ꯑꯇꯣꯞꯄ ꯑꯣꯛꯒꯨꯝꯕꯁꯦ ꯑꯩꯗꯤ ꯆꯥꯗꯦꯕ ꯌꯦꯟꯁꯤꯁꯨ ꯑꯗꯨꯝ ꯍꯥꯏꯗꯤ ꯃꯇꯨꯝ ꯐꯖ ꯐꯖꯕ ꯈꯜꯂ ꯆꯥꯕꯗꯣ ꯑꯗꯨꯃꯥꯏꯅ ꯑꯣꯏꯌꯦ ꯑꯗꯨꯅꯤ ꯃꯌꯥꯝ ꯑꯗꯣ ꯑꯗꯨꯃꯥꯏꯅ ꯑꯣꯛ ꯆꯥꯎ ꯈꯣꯠꯂꯣ ꯑꯗꯨ ꯍꯥꯏꯕꯤꯔꯛꯄꯅꯨ ꯀꯣꯃꯦꯟꯗ ꯑꯇꯣꯞꯄ ꯏꯟꯖꯥꯡ ꯑꯇꯩ ꯃꯊꯦꯜ ꯃꯌꯥꯝ ꯍꯥꯏꯕꯤꯔꯛꯑꯣ ꯑꯗꯨꯗꯤ ꯑꯩꯈꯣꯏ ꯇꯧꯖꯔꯛꯀꯦ ꯆꯥꯖꯔꯛꯀꯦꯕꯀꯣ ꯑꯗꯣ ꯑꯣꯛ ꯆꯥꯎ ꯁꯟ ꯆꯥꯎ ꯑꯗꯨꯗꯤ ꯍꯥꯏꯕꯤꯔꯛꯀꯅꯨꯕ
ꯑꯗꯣ ꯃꯌꯥꯝ ꯑꯩꯁꯦ ꯍꯥꯏꯔꯒ ꯂꯣꯏꯁꯤꯜꯂꯒꯦ ꯃꯌꯥꯝ ꯂꯥꯏꯛ ꯁꯤꯌꯔ ꯁꯕꯁꯀ꯭ꯔꯥꯏꯕ ꯇꯧꯕ ꯀꯥꯎꯅꯤ ꯇꯧꯁꯟꯕꯤꯔꯝꯃꯨ ꯑꯅꯧꯕ ꯃꯤꯅ ꯌꯦꯡꯉꯒꯗꯤ ꯑꯗꯣ ꯁꯤ ꯍꯥꯏꯔꯒ ꯂꯣꯏꯁꯤꯜꯂꯒꯦ ꯕꯥꯏ ꯕꯥꯏ ꯅꯪꯁꯨ ꯍꯥꯏꯔ ꯕꯥꯏ ꯕꯥꯏ